ꯅ꯭ꯌꯨꯇꯟꯅ, "ꯃꯁꯤ ꯑꯉꯥꯡꯁꯤꯕꯨ ꯄꯪꯉꯤꯔꯥ ꯁꯤꯡꯉꯤꯔꯥ? ꯐꯣꯟꯁꯦ ꯑꯩꯅ ꯅꯝꯕꯔ ꯁꯤꯟ ꯁꯤꯟ ꯇꯧꯔꯛꯑꯦꯅ ꯑꯅꯧꯕ ꯁꯤꯜꯂꯒ ꯄꯥꯏꯕꯁꯨ ꯅꯠꯇꯦ꯫ ꯑꯃꯨꯛ ꯑꯃꯨꯛ ꯑꯣꯐ ꯊꯝꯃꯒ ꯑꯩꯅ ꯇꯧꯕ ꯈꯨꯗꯤꯡꯒꯤ ꯕ꯭ꯂꯣꯛꯀꯁꯨ ꯄꯤꯔꯤ꯫" ꯃꯨꯊꯤꯁꯨ ꯆꯪꯉꯛꯂꯦ, ꯑꯗꯨꯒ ꯍꯥꯏꯔꯛꯂꯦ, "ꯗꯥ ꯊꯣꯏꯕ, ꯑꯃꯗꯣ ꯀꯃꯥꯏꯅ ꯇꯧꯔꯒꯦ?" "ꯈꯪꯗꯦꯅꯦ꯫ ꯃꯁꯤ ꯄꯨꯄꯨꯒꯤ ꯅꯝꯕꯔꯁꯤꯗ ꯇꯧꯁꯤꯟꯒꯦ꯫ ꯃꯁꯤ ꯅꯨꯄꯥꯒꯁꯨ ꯀꯣꯏꯔꯤ ꯃꯥꯜꯂꯤꯅꯦ꯫ ꯈꯪꯉꯣꯏꯗ꯭ꯔꯗꯣ ꯃꯥ? ꯀꯗꯥꯏꯗꯒꯤ ꯁꯛꯇꯥꯗꯣ ꯎꯕꯗꯅꯦ ꯑꯉꯥꯡꯗꯣ ꯀꯤꯗ꯭ꯔꯗꯤ꯫ ꯗꯥ ꯊꯣꯏꯕꯅ ꯇꯧꯈꯤ ꯃꯌꯥꯝꯗꯣ ꯃꯀꯣꯛꯇꯒꯤ ꯑꯝꯇ ꯅꯤꯡꯁꯤꯡꯉꯨꯅꯦ꯫ ꯑꯗꯨꯒ ꯈꯪꯅꯤ꯫ ꯑꯩꯗꯤ ꯗꯥ ꯊꯣꯏꯕꯁꯦ ꯑꯃꯨꯛꯇ ꯇꯧꯗ꯭ꯔꯤꯕ ꯃꯌꯥꯝ ꯇꯧꯔꯛꯏꯕꯁꯤꯗ ꯑꯣꯟꯅꯔꯕ꯭ꯔꯥꯅ ꯈꯜꯂꯤ꯫" ꯅ꯭ꯌꯨꯇꯟꯁꯨ ꯃꯥꯅ ꯐꯖꯅ ꯀꯣꯜ ꯇꯧꯔꯕꯁꯨ ꯋꯦꯇꯤꯡ, ꯑꯣꯐ ꯁꯤ ꯉꯥꯛꯇꯅꯤ ꯅꯝꯕꯔꯗꯣ꯫ ꯅꯝꯕꯔ ꯐꯖꯅ ꯁꯤꯜꯂꯒ ꯇꯧꯔꯁꯨ ꯑꯁꯨꯝꯅ ꯃꯇꯝꯗꯤ ꯑꯗꯨꯝ ꯍꯧꯈ꯭ꯔꯦ꯫ ꯅ꯭ꯌꯨꯇꯟꯅ ꯊꯦꯝꯕꯤꯒ ꯅꯛꯁꯤꯟꯅꯅꯕ ꯐꯅ ꯍꯣꯠꯅꯔꯕꯁꯨ, ꯊꯦꯝꯕꯤꯅ ꯃꯥ ꯎꯕꯗ ꯀꯤꯗꯨꯅ ꯂꯣꯠꯄ, ꯆꯦꯟꯕ ꯍꯩꯅꯗꯕ ꯃꯇꯧ ꯀꯌꯥ ꯎꯠꯄꯁꯤꯅ ꯅ꯭ꯌꯨꯇꯟ ꯀꯩꯝꯇ ꯇꯧꯕ ꯉꯝꯗ꯭ꯔꯦ꯫ ꯍꯦꯟꯔꯤꯁꯨ ꯃꯥꯅ ꯊꯦꯝꯕꯤꯕꯨ ꯁꯦꯟꯅꯩ ꯍꯥꯏꯗꯨꯅꯁꯨ ꯚꯣꯠꯀꯤ ꯃꯊꯥꯗ ꯀꯌꯥ ꯌꯦꯡꯁꯤꯟꯕ ꯉꯝꯗ꯭ꯔꯦ꯫ ꯚꯣꯠ ꯉꯁꯤ ꯍꯌꯦꯡꯗꯅꯤ ꯍꯥꯏꯅ ꯀꯣꯏꯆꯦꯟ ꯆꯦꯜꯂꯒ ꯂꯩꯔꯕꯗ꯫ ꯑꯉꯟꯕ ꯑꯌꯨꯛꯅꯤ꯫ ꯊꯦꯝꯕꯤ ꯊꯕꯛ ꯏꯪꯈꯥꯡ ꯄꯨꯟꯕ ꯐꯖꯅ ꯂꯣꯏꯁꯤꯜꯂꯒ ꯃꯁꯥ ꯃꯎꯁꯨ ꯁꯦꯡꯗꯣꯛꯂꯤ꯫ ꯑꯁꯦꯡꯕ ꯐꯤ ꯁꯦꯠꯂꯒ ꯀꯣꯔꯧ ꯏꯄꯥꯒꯤ ꯃꯐꯝꯗ ꯏꯔꯥꯠ ꯊꯧꯅꯤꯖꯔꯤ꯫ ꯇꯥꯏꯕꯪꯁꯤꯕꯨ ꯁꯦꯝꯕꯤꯔꯤꯕ ꯑꯃꯝ ꯑꯉꯥꯟꯒꯤ ꯃꯄꯨ, ꯉꯁꯤ ꯀꯣꯔꯧ ꯅꯣꯡꯖꯥꯗ ꯂꯥꯛꯀꯗꯧꯔꯤꯕ ꯏꯂꯦꯛꯁꯟꯁꯤꯗ ꯃꯦꯝꯕꯔꯒꯤ ꯁꯤꯔꯤꯌꯦꯜ ꯅꯝꯕꯔ 1 ꯅꯆꯥ ꯏꯕꯨꯡꯉꯣ ꯍꯦꯟꯔꯤ ꯂꯃꯥꯕꯝꯕꯨ ꯀꯣꯔꯧ ꯏꯄꯥꯅ ꯉꯥꯟꯕꯒꯨꯝ ꯉꯥꯟꯗꯨꯅ ꯃꯥꯏ ꯄꯥꯛꯄ ꯃꯤꯀꯣꯛ ꯊꯣꯡꯕ ꯑꯣꯏꯍꯟꯕꯤꯌꯨꯀꯣ꯫ ꯊꯦꯝꯕꯤꯁꯨ ꯃꯄꯨꯛꯅꯤꯡꯒꯤ ꯑꯄꯥꯝꯕ ꯑꯅꯤꯡꯕ ꯀꯌꯥ ꯍꯥꯏꯔꯕ ꯇꯨꯡꯗ ꯑꯃꯨꯛ ꯃꯃꯥꯒꯤ ꯁꯦꯕꯥ ꯇꯧꯔꯤ꯫ "ꯏꯃꯥ, ꯉꯁꯤꯗꯤ ꯚꯣꯠ ꯅꯨꯃꯤꯠꯅꯦ꯫ ꯀꯀꯥꯗꯣ ꯍꯟꯗꯛꯇꯤ ꯀꯥꯅꯤꯀꯣ?" ꯃꯤꯈꯨ ꯃꯆꯤꯟꯗꯨ ꯁꯤꯡꯂꯒ ꯅꯣꯡꯃꯤ ꯅꯣꯡꯃꯤ ꯇꯧꯔꯒ ꯍꯣꯏ ꯍꯥꯏꯕꯒꯤ ꯃꯇꯥꯒꯨꯝ ꯃꯁꯥꯗꯨ ꯅꯣꯝꯂꯤ꯫ "ꯏꯃꯥꯒꯤ ꯃꯣꯠꯁꯦ ꯑꯩ ꯊꯥꯗꯕ ꯌꯥꯔꯗꯤ ꯊꯥꯗꯗꯣꯏꯅꯦ꯫ ꯑꯗꯣ ꯏꯃꯥꯅ ꯀꯜꯂꯝꯃꯗꯤ ꯅꯨꯡꯉꯥꯏꯗꯧꯅꯦ꯫ ꯀꯣꯏꯆꯦꯟ ꯆꯦꯟꯗꯅ ꯂꯥꯡ ꯈꯣꯠꯇꯅ ꯇꯧꯔꯝꯗꯧꯅꯤꯕ꯫" ꯃꯤꯠꯈꯨ ꯃꯆꯥꯒꯤ ꯋꯥꯍꯩꯗꯨ ꯇꯥꯕꯗ ꯅꯨꯡꯉꯥꯏꯇꯅ ꯃꯄꯤ ꯏꯔꯥ ꯆꯦꯜꯂꯛꯂꯤ꯫ ꯊꯦꯝꯕꯤ ꯅꯨꯡꯁꯤꯅ ꯃꯃꯥꯒꯤ ꯃꯄꯤꯗꯨ ꯇꯩꯊꯣꯛꯄꯤꯔꯒ, "ꯌꯥꯔꯦꯁꯦ ꯏꯃꯥ, ꯀꯩꯒꯤ ꯀꯞꯄꯤꯅꯣ? ꯑꯩ ꯍꯣꯇꯦꯜ ꯊꯣꯛꯑꯒꯦ꯫ ꯏꯅꯦꯅ ꯀꯧꯔꯛꯑꯅꯤꯕ꯫ ꯚꯣꯠꯁꯨ ꯊꯥꯗꯗꯣꯏꯅꯤꯅ ꯉꯥꯏꯍꯥꯛ ꯆꯠꯂꯨꯒꯦꯀꯣ꯫" ꯊꯦꯝꯕꯤꯁꯨ ꯍꯣꯇꯦꯜꯗ ꯊꯣꯛꯂꯛꯂꯒ ꯃꯅꯦꯒꯤ ꯍꯣꯇꯦꯜꯒꯤ ꯄꯣꯠ ꯆꯩ ꯀꯩꯀꯩ ꯃꯌꯥꯝꯗꯨ ꯂꯣꯏꯁꯤꯟꯗꯨꯅ ꯂꯩꯔꯤ꯫ ꯇꯣꯝꯄꯣꯛꯀ ꯂꯩꯃꯒ ꯑꯅꯤꯗꯨ ꯑꯃꯨꯛ ꯑꯃꯨꯛ ꯌꯦꯡꯅꯩ, ꯑꯗꯨꯒ ꯂꯩꯃ ꯇꯞꯅ ꯍꯥꯏꯔꯛꯂꯤ, "ꯏꯕꯦꯝꯃ ꯊꯦꯝꯕꯤ, ꯅꯪ ꯉꯥꯛ ꯂꯩꯔꯒ ꯗꯨꯀꯥꯟꯗꯒꯤ ꯄꯣꯠ ꯆꯩꯁꯦ ꯈꯔ ꯂꯩꯕ ꯆꯠꯂꯨꯀꯣ꯫" "ꯏꯅꯦ, ꯍꯧꯖꯤꯛ ꯂꯩꯔꯨꯔꯒꯦ꯫ ꯉꯥꯏꯍꯥꯛ ꯂꯩꯔꯗꯤ ꯑꯩ ꯕꯣꯠ ꯃꯐꯝꯗ ꯆꯠꯇꯣꯏꯅꯦ꯫" ꯂꯩꯃ ꯈꯣꯟ ꯀꯟꯅ ꯍꯥꯏꯔꯛꯂꯤ, "ꯀꯩꯒꯤ ꯕꯣꯠꯅꯣ? ꯀꯩ ꯀꯥꯟꯗꯕꯗ? ꯅꯪꯕꯨ ꯚꯣꯇꯔ ꯆꯠꯂꯕꯣ? ꯃꯤꯔꯦꯝ ꯑꯉꯥꯎ ꯑꯐꯩꯗꯨꯒꯤ ꯑꯣꯏꯔꯦ ꯅꯪꯅ ꯆꯦꯟꯗꯣꯏꯒꯦ ꯇꯧꯔꯤꯁꯦ?" ꯊꯦꯝꯕꯤꯁꯨ ꯈꯨꯝꯐꯝꯒ ꯈꯪꯗ꯭ꯔꯦ꯫ ꯇꯨꯃꯤꯟꯅ ꯉꯥꯏꯍꯥꯛ ꯂꯨꯛꯊꯔꯒ ꯂꯩ꯫ ꯇꯣꯝꯄꯣꯛꯅ ꯑꯐꯕ ꯁꯥꯔꯒ ꯍꯥꯏꯔꯛꯂꯤ, "ꯆꯠꯆꯁꯅꯨ ꯀꯩꯅꯣ ꯉꯥꯏꯍꯥꯛꯁꯨ꯫" ꯂꯩꯃꯅ, "ꯀꯩꯁꯨ ꯀꯥꯟꯅꯗꯕꯗ꯫ ꯑꯩꯈꯣꯏ ꯐꯥꯎꯕꯅꯦ ꯚꯣꯠ ꯊꯥꯗꯖꯗꯦ꯫ ꯍꯣꯇꯦꯜꯁꯦ ꯍꯣꯔꯦꯟ ꯚꯣꯠ ꯂꯣꯏꯗ꯭ꯔꯤ ꯐꯥꯎꯕ ꯐꯝꯗꯣꯏꯅꯤ꯫ ꯑꯃꯨꯛꯅꯦ ꯀꯥꯊꯣꯛ ꯀꯥꯔꯟꯒ ꯇꯧꯕ ꯌꯥꯔꯣꯏꯀꯣ꯫" ꯊꯦꯝꯕꯤ ꯍꯟꯗꯛꯇꯤ ꯇꯞꯅ ꯍꯥꯏꯔꯛꯂꯤ, "ꯏꯅꯦ, ꯑꯩ ꯏꯃꯥꯒꯤ ꯃꯍꯨꯠ ꯊꯥꯗꯕ ꯌꯥꯔꯗꯤ ꯊꯥꯗꯖꯒꯦ ꯇꯧꯕꯅꯦ꯫ ꯉꯥꯏꯍꯥꯛ ꯆꯠꯂꯨꯒꯦ꯫ ꯀꯨꯏꯔꯣꯏꯌꯦ꯫ ꯑꯗꯨꯒ ꯀꯩꯝ ꯆꯠꯊꯣꯛꯑꯣꯏꯌꯦ꯫" ꯇꯣꯝꯄꯣꯛꯅ, "ꯆꯠꯂꯣ, ꯆꯠꯂꯣ, ꯂꯣꯏꯁꯤꯟꯖꯔꯨꯔꯣ꯫ ꯉꯥꯏꯍꯥꯛ ꯊꯥꯗꯔꯒꯅꯦ ꯀꯣꯛ ꯍꯦꯛ ꯍꯜꯂꯛꯎ꯫" ꯊꯦꯝꯕꯤꯁꯨ ꯍꯔꯥꯎ ꯍꯔꯥꯎꯅ ꯚꯣꯠ ꯊꯥꯗꯕ ꯆꯠꯂꯅꯤ ꯈꯟꯅ ꯂꯣꯏꯁꯤꯟꯕ ꯆꯠꯈ꯭ꯔꯦ꯫ ꯊꯦꯝꯕꯤ ꯍꯦꯛ ꯆꯠꯈꯤꯕꯒ ꯂꯩꯃꯅ ꯍꯥꯏꯔꯛꯂꯤ, "ꯍꯩ, ꯐꯣꯟꯗꯨ ꯇꯧꯔꯣ, ꯊꯣꯛꯈꯤꯗꯧꯔꯦ ꯍꯥꯏꯌꯨꯅꯦ꯫" ꯇꯣꯝꯄꯣꯛꯁꯨ ꯐꯣꯟꯗꯨ ꯂꯧꯊꯣꯛꯂꯒ ꯇꯧꯔꯤ꯫ "ꯍꯜꯂꯣ, ꯏꯕꯨꯡꯉꯣ, ꯃꯥ ꯊꯣꯛꯀꯗꯧꯔꯦ꯫ ꯅꯣꯏ ꯁꯦꯝ ꯁꯥꯕ ꯂꯣꯏꯔꯕꯣ?" "ꯍꯣꯏ, ꯍꯣꯏ, ꯐꯔꯦ, ꯐꯔꯦ꯫" ꯊꯦꯝꯕꯤꯁꯨ ꯀꯟꯅ ꯀꯦꯗꯨꯅ ꯚꯣꯠꯀꯤ ꯀꯟꯅ ꯂꯥꯡꯂꯤ꯫ "ꯏꯃꯥ, ꯑꯁꯤꯁꯦ ꯁꯦꯠꯄ ꯌꯥꯔꯕꯣ?" ꯃꯤꯠꯈꯨꯠꯁꯨ ꯌꯥꯏ ꯍꯥꯏꯗꯨꯅ ꯃꯉꯛꯇꯨ ꯅꯣꯝꯂꯤ꯫ ꯊꯦꯝꯕꯤꯁꯨ ꯂꯥꯏꯅꯤꯡꯊꯧ ꯁꯅꯥꯃꯍꯤꯒ ꯐꯖꯅ ꯈꯣꯏꯔꯝꯂꯒ ꯚꯣꯠꯀꯤꯗꯃꯛꯇ ꯖꯇ꯭ꯔꯥ ꯇꯧꯗꯨꯅ ꯊꯣꯔꯛꯂꯤ꯫ ꯃꯥꯅ ꯊꯣꯡꯒꯥꯟꯗ ꯊꯣꯛꯂꯛꯄ ꯎꯕꯗ ꯂꯩꯃꯅ ꯍꯥꯏꯔꯛꯂꯤ, "ꯊꯦꯝꯕꯤ, ꯆꯪꯉꯛꯈꯣ ꯂꯥꯛꯑꯣ꯫ ꯁꯤꯁꯦ ꯑꯝꯇ ꯁꯦꯡꯗꯣꯛꯑꯝꯃꯣ꯫ ꯃꯤ ꯀꯟꯅ ꯆꯤꯜꯂꯛꯏꯌꯦ꯫" ꯊꯦꯝꯕꯤ ꯃꯥꯅ ꯖꯇ꯭ꯔꯥ ꯇꯧꯔꯒ ꯊꯣꯛꯂꯛꯏꯗꯨꯒ ꯏꯍꯥꯟ ꯍꯥꯟꯅ ꯑꯣꯛꯅꯔꯤꯁꯤꯒ ꯃꯊ꯭ꯋꯥꯏ ꯅꯨꯡꯉꯥꯏꯇ꯭ꯔꯦ꯫ ꯋꯥꯈꯜꯗꯣ ꯏꯂꯨꯝ ꯂꯨꯝꯖꯗ꯭ꯔꯦ꯫ ꯁꯥꯎꯅꯤꯡ ꯁꯥꯎꯅꯤꯡ ꯎꯄꯥꯏꯗꯤ ꯂꯩꯇꯦ꯫ ꯍꯣꯇꯦꯜ ꯑꯗꯨꯗ ꯄ꯭ꯔꯞ ꯄ꯭ꯔꯞ ꯆꯪꯉꯛꯂꯤ꯫ ꯂꯩꯃꯅ, "ꯏꯁ, ꯚꯣꯠꯀ ꯊꯥꯗꯗꯧꯔꯤꯅꯤꯅ ꯀꯦ ꯃꯧꯗꯅ ꯊꯣꯔꯛꯏꯕ?" ꯊꯦꯝꯕꯤꯁꯨ ꯁꯥꯎꯅꯤꯡꯅ ꯃꯤ ꯂꯩꯒ ꯑꯝꯇ ꯈꯪꯗꯅ ꯈꯨꯝꯃꯛꯂꯤ, "ꯍꯣꯏ, ꯀꯦꯔꯤꯅꯦ꯫" ꯁꯤ ꯍꯥꯏꯗꯨꯅ ꯂꯩꯊꯣꯔꯛꯄꯗ ꯅ꯭ꯌꯨꯇꯟꯅ ꯆꯥ ꯒ꯭ꯂꯥꯁ ꯑꯃ ꯄꯥꯏꯔꯒ ꯊꯥꯡꯒꯠꯂꯒ ꯊꯛꯇꯨꯅ ꯂꯩꯔꯝꯕꯗꯨ ꯎꯕꯗ ꯊꯦꯝꯕꯤꯒꯤ ꯁꯥꯎꯒꯠꯂꯝꯕ ꯃꯥꯏꯊꯣꯡꯗꯨ ꯄꯨꯡꯏꯪ ꯏꯪꯈ꯭ꯔꯦ꯫ ꯑꯗꯨꯒ ꯀꯤꯊꯨꯛ ꯀꯤꯔꯨꯝ ꯇꯧꯔꯒ ꯆꯥꯏꯔꯤꯕꯗꯨ ꯀꯥꯕꯣꯛ ꯀꯥꯕꯣꯛ ꯂꯣꯏꯁꯤꯜꯂꯤ꯫ ꯅ꯭ꯌꯨꯇꯟ ꯇꯞꯅ ꯍꯥꯏꯔꯛꯂꯤ, "ꯏꯃꯥꯗꯤ ꯃꯁꯥ ꯀꯃꯥꯏ ꯇꯧꯔꯤꯕ?" ꯊꯦꯝꯕꯤ ꯃꯁꯥꯗꯨ ꯇꯔꯪ ꯑꯃ ꯏꯆꯠ ꯆꯠꯅ ꯍꯥꯏꯔꯛꯂꯤ, "ꯍꯥ, ꯀꯩꯕꯣ?" ꯂꯩꯃꯅ, "ꯃꯁꯤꯕꯨ ꯉꯥꯎꯔ ꯆꯠꯇꯧꯔꯕ꯭ꯔꯥ ꯀꯩꯅꯣꯅꯦ?" ꯅ꯭ꯌꯨꯇꯟ ꯅꯣꯛꯐꯦꯠ ꯇꯧꯔꯒ ꯍꯥꯏꯔꯛꯂꯤ, "ꯄꯥꯈꯠꯄ꯭ꯔꯣ? ꯁꯣꯔꯒꯗꯣ ꯐꯖꯅ ꯑꯝꯇ ꯍꯣꯟꯗꯣꯛ, ꯑꯗꯨꯒ ꯍꯥꯏꯔꯒꯦ꯫" ꯊꯦꯝꯕꯤ ꯉꯥꯡꯂꯤꯕꯗꯨ ꯇꯥꯗꯦ, ꯄ꯭ꯔꯞ ꯄ꯭ꯔꯞ ꯊꯣꯛꯈ꯭ꯔꯦ꯫ ꯁꯣꯝꯗꯅ ꯍꯦꯟꯔꯤ ꯃꯔꯥꯏꯕꯛꯇ ꯁꯤꯟꯗꯨꯔ ꯑꯁꯥꯡꯕ ꯑꯃ ꯆꯤꯡꯂꯒ ꯃꯌꯥꯝꯗ ꯑꯃꯨꯛ ꯍꯥꯏꯖ, ꯑꯃꯗ ꯑꯃꯨꯛ ꯈꯨꯔꯨꯝ ꯇꯧꯗꯨꯅ ꯀꯣꯏꯆꯦꯟ ꯆꯦꯜꯂꯤ ꯃꯄꯥꯝꯆꯥ ꯑꯅꯤꯃꯛ꯫ ꯑꯗꯨꯒ ꯑꯇꯣꯞꯄ ꯃꯥꯒ ꯄꯥꯟꯅꯔꯤꯕ ꯃꯤꯁꯤꯡꯗꯨꯗꯤ ꯃꯈꯨꯠꯇ ꯁꯦꯜ ꯆꯕꯨꯟ ꯆꯕꯨꯟ ꯄꯥꯏꯔꯒ ꯃꯌꯥꯝꯗ ꯀꯟꯅ ꯌꯦꯟꯅꯕ ꯂꯥꯛꯅꯔꯤ꯫ ꯍꯦꯟꯔꯤꯅ, "ꯈꯨꯔꯥ, ꯍꯟꯗꯛꯇꯤ ꯁꯣꯏꯕꯤꯅꯨꯀꯣ, ꯂꯨꯄꯥ 10ꯁꯤꯅ ꯆꯥ ꯊꯛꯄꯤꯌꯨ꯫" ꯑꯍꯜꯗꯨ ꯅꯣꯛꯅꯤꯡꯗ ꯅꯣꯛꯅꯤꯡꯗ ꯅꯣꯛꯂꯒ ꯍꯥꯏꯔꯛꯂꯤ, "ꯍꯣꯏꯗ, ꯍꯣꯏꯗ, ꯁꯣꯏꯔꯣꯏ, ꯁꯣꯏꯔꯣꯏ꯫" ꯁꯤ ꯍꯥꯏꯔꯒ ꯊꯣꯛꯈꯤ꯫ ꯑꯁ꯭ꯋꯥꯏ ꯌꯧꯔꯒ ꯃꯆꯤꯟꯅ ꯁꯣꯜꯂꯛꯂꯤ, "ꯁꯤꯌꯥ, ꯂꯨꯄꯥ 10 ꯄꯤꯔꯒ ꯃꯤꯒꯤꯅ 500 ꯆꯠꯄꯤꯗꯨ ꯑꯅꯤꯅꯤꯅꯦ ꯉꯧꯔꯣꯛ ꯉꯧꯅ ꯄꯤꯔꯛꯏꯁꯦ꯫ ꯃꯥꯕꯨ ꯃꯃꯥꯡ ꯃꯃꯥꯡꯗꯁꯨ ꯀꯥꯗꯦꯅ ꯃꯤꯅꯨꯡꯁꯤ ꯎꯠꯄ ꯌꯥꯔꯤꯕ꯭ꯔꯕ?" ꯍꯦꯟꯔꯤ ꯃꯥꯅ ꯐꯅ ꯌꯥꯝꯅ ꯃꯌꯥꯝꯒꯤꯗꯃꯛꯇ ꯆꯦꯟ ꯆꯣꯡꯗꯨꯅ ꯑꯃꯒꯤꯁꯨ ꯑꯃꯒꯤꯁꯨ ꯌꯥꯎꯗꯨꯅ ꯐꯅ ꯀꯟꯅ ꯍꯣꯠꯅꯔꯕꯁꯨ ꯎꯄꯥꯏꯗꯤ ꯂꯩꯇ꯭ꯔꯦ, ꯃꯈꯨꯠꯇ ꯁꯦꯜ ꯄꯥꯏꯗꯕ ꯑꯁꯤꯅ ꯃꯔꯝ ꯑꯣꯏꯔꯒ꯫ ꯊꯦꯝꯕꯤ ꯎꯕꯗ ꯍꯦꯟꯔꯤꯅ, "ꯂꯥꯎꯕꯅ꯫" "ꯂꯥꯛꯑꯦ꯫ ꯃꯍꯨꯠ ꯊꯥꯗꯕ ꯌꯥꯕ꯭ꯔꯣ?" "ꯇꯨꯃꯤꯟꯅ ꯐꯠ ꯆꯪꯈ꯭ꯔꯣ ꯆꯠꯂꯣ꯫" "ꯀꯀꯥ, ꯒꯨꯗ ꯂꯛ꯫" ꯊꯦꯝꯕꯤꯁꯨ ꯚꯣꯠ ꯊꯥꯗꯕ ꯂꯣꯏꯔꯒ ꯊꯣꯔꯛꯂꯤ꯫ ꯑꯗꯨꯒ ꯃꯥꯁꯨ ꯉꯥꯏꯍꯥꯛꯇꯤ ꯌꯥꯎꯔꯤ꯫ ꯃꯤꯒꯤꯅ ꯂꯩꯔꯤꯕ ꯄꯣꯂꯤꯡꯁꯤꯡꯗꯨ ꯃꯤ ꯀꯌꯥꯅ ꯏꯃꯥꯏ ꯆꯣꯟꯅ ꯄꯤꯛ ꯊꯟꯗꯨꯅ ꯂꯩꯔꯤ꯫ ꯑꯗꯨꯒ ꯍꯦꯟꯔꯤꯒꯤꯗꯤ ꯇꯨꯃꯤꯠ ꯐꯥꯎꯕ ꯄꯥꯏꯗꯦ꯫ ꯀꯩꯗꯕꯨ ꯂꯩꯔꯨꯅꯤ, ꯌꯥꯝ ꯊꯤꯅ ꯈꯦꯠꯅꯈ꯭ꯔꯦ꯫ ꯃꯤꯒꯤꯅ ꯆꯥ ꯂꯣꯟꯗꯨꯅ, ꯀ꯭ꯋꯥ ꯊꯝꯗꯨꯅ ꯀꯣꯏꯔꯥꯡ ꯍꯦꯂꯥꯡꯂꯤ꯫ ꯍꯦꯟꯔꯤꯒꯤꯅ ꯏꯁꯤꯡ ꯌꯥꯎꯕ ꯑꯃꯐꯥꯎ ꯊꯛꯅꯤꯡꯉꯥꯏ ꯂꯩꯇꯦ ꯍꯥꯏꯗꯨꯅꯤ꯫ ꯊꯦꯝꯕꯤꯁꯨ ꯃꯤ ꯀꯌꯥ ꯀꯧꯗꯨꯅ ꯋꯥꯔꯤ ꯋꯥꯇꯥꯏ ꯁꯥꯟꯅꯔꯤ, ꯍꯔꯥꯎ ꯇꯌꯥꯝꯅ꯫ ꯇꯣꯝꯕꯤꯅ, "ꯑꯁ, ꯀꯔꯤꯅꯣ? ꯍꯟꯗꯛꯅ ꯑꯃꯨꯛ ꯍꯦꯟꯅ ꯕꯤꯀꯥꯔ ꯑꯃ ꯊꯤꯈ꯭ꯔꯦꯅꯦ꯫ ꯃꯃꯥꯡ ꯃꯃꯥꯡꯗꯩꯁꯨ ꯇꯨꯃꯤꯠ ꯐꯥꯎꯕ ꯄꯥꯏꯗꯦ꯫" ꯊꯦꯝꯕꯤꯁꯨ ꯅꯨꯡꯉꯥꯏꯖꯗꯦ, ꯑꯃꯨꯛꯁꯨ ꯋꯥꯈꯜ ꯅꯨꯡꯉꯥꯏꯔꯣꯏ ꯈꯟꯅ ꯍꯥꯏꯔꯛꯂꯤ, "ꯕꯕꯥ, ꯀꯩꯁꯨ ꯇꯧꯔꯣꯏꯌꯦ꯫ ꯁꯣꯏꯗꯅ ꯀꯥꯅꯤꯗ, ꯀꯩꯝꯇ ꯈꯟꯒꯅꯨꯁꯦ꯫" ꯎꯔꯤꯁꯨ ꯇꯟꯖꯥꯗꯨꯗ ꯍꯣꯠꯇꯅ ꯆꯦꯟꯁꯤꯜꯂꯛꯂꯤ꯫ ꯇꯣꯝꯕꯤ ꯄꯥꯈꯠꯅ ꯍꯥꯏꯔꯛꯂꯤ, "ꯍꯩꯃꯥ, ꯏꯆꯥ ꯇꯣꯝꯕ, ꯀꯩꯗꯧꯔꯦ?" ꯎꯔꯤ ꯁꯣꯔꯒꯗꯨ ꯊꯕꯦꯠ ꯊꯕꯦꯠ ꯍꯣꯜꯂꯒ ꯍꯥꯏꯔꯛꯂꯤ, "ꯕꯕꯥ, ꯃꯣꯏꯒꯤ ꯒꯣꯠ ꯆꯐꯨꯗꯣ ꯑꯩꯅ ꯅꯥꯎꯔꯤꯅ ꯀꯥꯞꯄꯒ ꯊꯨꯒꯥꯏꯕꯅꯤ꯫" ꯊꯦꯝꯕꯤ ꯄꯥꯈꯠꯅ ꯍꯥꯏꯔꯛꯂꯤ, "ꯍꯩꯃꯥ, ꯃꯤꯒ ꯎꯍꯧꯗ꯭ꯔꯣ? ꯑꯃꯨꯛ ꯐꯨꯕꯤꯕ ꯇꯥꯔꯦ꯫ ꯀꯃꯥꯏꯅ ꯇꯧꯅꯤ ꯇꯧꯔꯤꯁꯤꯗꯤ?" ꯎꯔꯤꯅ, "ꯎꯗꯦꯗ, ꯑꯩꯅ ꯎꯊꯛꯇ ꯂꯩꯔꯒ ꯊꯦꯛ ꯊꯦꯛ ꯀꯥꯞꯁꯤꯟꯕꯅꯤ꯫ ꯃꯣꯏꯒꯤ ꯀꯣꯛꯇꯥꯡ ꯚꯣꯠ ꯂꯦꯞꯄ ꯀꯔꯤ, ꯃꯥꯒꯤ ꯃꯀꯣꯛꯇꯨꯁꯨ ꯑꯩꯅ ꯅꯥꯎꯔꯤꯅ ꯀꯥꯞꯄꯒ ꯃꯀꯣꯛꯇꯣ ꯀꯥꯏꯍꯧꯔꯕꯅꯤ꯫" ꯃꯆꯥꯅ ꯍꯥꯏꯔꯛꯂꯤꯕ ꯃꯌꯥꯝꯗꯨ ꯐꯠꯇꯦ ꯇꯧꯅꯨꯒ ꯍꯥꯏꯕꯤꯕꯖꯥꯠ ꯅꯠꯇꯦ꯫ ꯇꯣꯝꯕꯤ ꯍꯧꯅ ꯅꯣꯛꯂꯒ ꯍꯥꯏꯔꯛꯂꯤ, "ꯑꯗꯨꯅꯤꯗꯅ, ꯏꯆꯥꯁꯤꯗꯤ ꯒꯨꯠꯅꯤ꯫ ꯉꯥꯏꯍꯥꯛ ꯂꯩꯔꯒ ꯚꯣꯠꯀ ꯂꯦꯞꯄꯔꯣꯏ ꯍꯥꯏꯅ ꯂꯥꯛꯑꯗꯤ ꯐꯈ꯭ꯔꯅꯤꯗ꯫" ꯊꯦꯝꯕꯤꯅ, "ꯑꯩꯗꯤ ꯌꯥꯝ ꯄꯥꯈꯠꯂꯦ꯫ ꯃꯅꯦ, ꯅꯪ ꯑꯗꯨꯃꯥꯏꯅ ꯇꯧꯅꯨꯀꯣ ꯃꯇꯨꯡꯗ꯫" ꯎꯔꯤꯅ, "ꯍꯣꯏ ꯏꯇꯩꯃ, ꯏꯇꯩꯃ ꯂꯥꯛꯑꯗꯤ ꯇꯧꯔꯔꯣꯏꯗ꯫" ꯊꯦꯝꯕꯤ ꯃꯀꯣꯛꯇꯨ ꯄꯥꯏꯔꯒ ꯍꯥꯏꯔꯛꯂꯤ, "ꯑꯁ, ꯅꯣꯏꯁꯤꯗꯤꯕ, ꯑꯩ ꯑꯣꯏꯅ ꯃꯤꯍꯨꯜꯒ ꯌꯥꯎꯗ꯭ꯔꯦꯀꯣ꯫" ꯉꯥꯏꯍꯥꯛ ꯂꯩꯔꯒ ꯚꯣꯠꯁꯨ ꯊꯥꯗꯕ ꯂꯣꯏꯔꯒ ꯚꯣꯠ ꯍꯥꯏꯗꯣꯛꯄꯒꯤ ꯃꯌꯥꯝꯗꯨ ꯀꯟꯅ ꯂꯥꯡꯅꯔꯤ꯫ ꯍꯦꯟꯔꯤꯁꯨ ꯂꯥꯡꯗꯨꯅ ꯆꯠꯈ꯭ꯔꯦ ꯉꯥꯏꯕ꯫ ꯊꯦꯝꯕꯤꯁꯨ ꯃꯌꯨꯝꯗ ꯍꯟꯅꯕ ꯍꯥꯏꯅ ꯊꯣꯔꯛꯂꯤ꯫ "ꯃꯅꯦ, ꯅꯪ ꯌꯨꯝꯗ ꯐꯖꯅ ꯂꯩꯌꯨꯀꯣ꯫ ꯕꯕꯥ ꯍꯣꯏ ꯂꯣꯏꯅ ꯚꯣꯠ ꯍꯥꯏꯗꯣꯛꯄꯒꯤ ꯆꯠꯈ꯭ꯔꯤꯗꯣ꯫ ꯆꯠꯂꯣ꯫" ꯎꯔꯤꯅ, "ꯏꯇꯩꯃ, ꯑꯩꯈꯣꯏꯅꯤ ꯂꯩꯁꯦ꯫ ꯑꯩ ꯏꯇꯣꯝꯇ ꯉꯥꯏꯍꯧꯗꯣꯔꯦꯕ꯫" "ꯑꯩꯗꯤ ꯌꯥꯔꯣꯏꯕ꯫ ꯌꯨꯝꯗꯅꯦ ꯑꯩꯈꯣꯏ ꯏꯅꯦꯅ ꯉꯥꯡꯅꯤꯕ꯫" "ꯑꯁ, ꯅꯣꯏ ꯅꯦꯅꯦ ꯀꯣꯛꯆꯥꯛꯄꯤꯗꯣ, ꯃꯥ ꯑꯩꯅ ꯂꯨꯝꯃꯒ ꯅꯥꯎꯔꯤꯅ ꯀꯥꯞꯄ ꯁꯣꯏꯗ꯭ꯔꯕꯅꯤ꯫ ꯌꯥꯔꯦꯕꯁꯦ, ꯆꯠꯂꯣꯁꯦ꯫ ꯐꯖꯅ ꯊꯣꯡꯒꯗꯣ ꯂꯣꯟꯁꯤꯜꯂꯒ ꯂꯩꯌꯨ꯫ ꯃꯤ ꯆꯪꯍꯟꯒꯅꯨꯀꯣ꯫" ꯁꯤ ꯍꯥꯏꯔꯒ ꯂꯩꯊꯣꯔꯛꯄꯗ ꯂꯥꯞꯇꯛꯅ ꯅ꯭ꯌꯨꯇꯟꯅ ꯃꯥꯒꯤ ꯕꯨꯂꯦꯠꯇꯨ ꯈꯥꯝꯂꯒ ꯃꯉꯣꯟꯗ ꯌꯦꯡꯗꯨꯅ ꯂꯩꯕꯗꯨ ꯎꯕꯗ ꯊꯦꯝꯕꯤ ꯃꯃꯥꯏꯗꯨ ꯐꯠ ꯂꯩꯊꯣꯛꯂꯒ, "ꯃꯁꯤꯒꯤ ꯅꯨꯄꯥꯁꯤ ꯀꯩꯗꯧꯕꯅꯣꯕ? ꯃꯥꯅ ꯑꯃꯨꯛ ꯂꯥꯛꯏꯁꯦ? ꯀꯔꯤ ꯑꯃꯨꯛ ꯋꯥꯠꯂꯤꯖꯥꯠꯅꯣ?" ꯁꯤ ꯈꯜꯂꯒ ꯊꯦꯝꯕꯤ ꯍꯥꯊꯨ ꯍꯥꯊꯨ ꯅꯥꯀꯜ ꯑꯃꯗ ꯆꯦꯟꯆꯠ ꯍꯦꯛ ꯆꯠꯂꯤ꯫ ꯅ꯭ꯌꯨꯇꯟꯁꯨ ꯒꯥꯔꯤꯗꯨ ꯇꯞꯅ ꯊꯧꯔꯒ ꯏꯟꯅꯔꯛꯂꯤ꯫ ꯑꯗꯨꯕꯨ ꯈꯪꯍꯧꯗꯦ, ꯀꯗꯣꯝꯗꯩꯅꯣ ꯚꯦꯟ ꯑꯃꯈꯛ ꯈꯥꯝꯖꯤꯜꯂꯛꯂꯒ ꯊꯦꯝꯕꯤꯕꯨ ꯐꯥꯔꯒ ꯆꯤꯡꯈꯠꯈ꯭ꯔꯦ꯫ ꯊꯦꯝꯕꯤ ꯂꯥꯎꯅꯕ ꯐꯅ ꯀꯟꯅ ꯍꯣꯠꯅꯩ꯫ ꯑꯗꯨꯕꯨ ꯃꯥꯅ ꯂꯥꯎꯕꯒ ꯅꯪꯗ꯭ꯔꯦ꯫ ꯃꯆꯤꯟꯗꯨ ꯃꯦꯜꯂꯒ ꯒꯥꯔꯤꯗꯨ ꯀꯟꯅ ꯊꯧꯔꯒ ꯆꯠꯈ꯭ꯔꯦ꯫ ꯇꯧꯔꯤꯕ ꯃꯇꯧꯗꯨ ꯅ꯭ꯌꯨꯇꯟꯁꯨ ꯎꯍꯧꯈꯤ꯫ ꯃꯥꯁꯨ ꯒꯥꯔꯤꯗꯨ ꯌꯥꯡꯅ ꯊꯧꯔꯒ ꯇꯥꯟꯅꯔꯛꯂꯤ꯫ ꯊꯦꯝꯕꯤꯗꯨ ꯃꯣꯏ ꯈꯔꯅ ꯇꯧꯔꯒ ꯃꯤ ꯀꯌꯥ ꯇꯥꯗꯕ ꯂꯝꯕꯤ ꯑꯃꯗ ꯒꯥꯔꯤꯗꯨ ꯊꯧꯖꯤꯜꯂꯤ꯫ ꯑꯗꯨꯒ ꯌꯨꯝ ꯑꯃꯗ ꯄꯨꯁꯤꯜꯂꯛꯂꯒ ꯃꯥꯕꯨ ꯆꯤꯡꯁꯤꯟꯅꯕ ꯀꯟꯅ ꯍꯣꯠꯅꯩ꯫ ꯊꯦꯝꯕꯤ ꯀꯣꯏꯂꯥꯎ ꯂꯥꯎꯔꯤ꯫ "ꯀꯅꯥ ꯀꯅꯥ ꯂꯩꯒꯦ? ꯑꯩꯕꯨ ꯑꯝꯇ ꯀꯟꯕꯤꯌꯨ꯫ ꯑꯩꯕꯨ ꯃꯤ ꯐꯠꯇ ꯃꯌꯥꯝꯁꯤꯒꯤ ꯃꯈꯨꯠꯇꯒꯤ꯫" ꯅꯨꯄꯥ ꯑꯃꯅ ꯊꯦꯝꯕꯤꯕꯨ ꯂꯥꯛꯇꯨꯅ ꯆꯤꯡꯂꯒ ꯀꯟꯅ ꯄꯨꯁꯤꯟꯅꯕ ꯍꯣꯠꯅꯕꯗ ꯊꯦꯝꯕꯤꯅ ꯃꯈꯨꯠꯇꯨ ꯃꯌꯥꯅ ꯆꯤꯛꯂꯒ ꯅꯥꯟꯊꯣꯛꯂꯒ ꯆꯦꯟꯈ꯭ꯔꯦ꯫ ꯊꯦꯝꯕꯤ ꯑꯁ꯭ꯋꯥꯏꯗ ꯃꯤ ꯂꯩꯕ꯭ꯔꯥ ꯍꯥꯏꯗꯨꯅ ꯌꯦꯡꯖꯩ꯫ ꯑꯗꯨꯕꯨ ꯀꯅꯥꯁꯨ ꯂꯩꯕ ꯎꯗ꯭ꯔꯕꯗ ꯃꯆꯤ ꯑꯃꯗ ꯆꯪꯂꯒ ꯂꯣꯠꯂꯒ ꯂꯩ꯫ ꯃꯊ꯭ꯋꯥꯏ ꯋꯥꯅ ꯃꯆꯤꯟꯗ ꯁꯣꯜꯂꯛꯂꯤ, "ꯑꯩꯕꯨ ꯑꯝꯇ ꯀꯟꯕꯤꯌꯨ꯫" ꯑꯃꯨꯛꯁꯨ ꯃꯥꯒꯤ ꯐꯣꯟꯗꯨ ꯄꯨꯊꯣꯔꯛꯂꯒ ꯍꯦꯟꯔꯤꯗ ꯀꯣꯜ ꯇꯧꯔꯛꯂꯤ꯫ ꯑꯗꯨꯕꯨ ꯍꯦꯟꯔꯤꯗꯤ ꯕꯣꯠꯀꯤ ꯀꯟꯅ ꯂꯥꯡꯂꯤꯉꯩ ꯊꯦꯝꯕꯤꯒꯤ ꯀꯣꯜ ꯂꯥꯛꯄꯒ ꯑꯃꯠꯇ ꯈꯪꯍꯧꯗ꯭ꯔꯦ꯫ "ꯀꯀꯥ, ꯑꯝꯇ ꯄꯥꯏꯈꯠꯂꯛꯑꯣꯕ꯫ ꯏꯁꯣꯔ, ꯑꯩꯒꯤ ꯊꯋꯥꯏꯗꯗꯤ ꯀꯟꯕꯤꯌꯨ꯫" ꯇꯥꯂꯛꯇꯨꯗ ꯅ꯭ꯌꯨꯇꯟ ꯒꯥꯔꯤ ꯊꯧꯖꯤꯜꯂꯛꯂꯒ ꯅꯨꯄꯥꯁꯤꯡꯗꯨꯒꯤ ꯃꯃꯥꯏ ꯃꯃꯤꯠ ꯈꯪꯗꯅ ꯊꯥꯖꯤꯜꯂꯤ꯫ ꯀꯔꯤ ꯃꯔꯝꯒꯤꯅꯣ ꯍꯥꯏꯕꯗꯤ ꯈꯪꯗ꯭ꯔꯦ꯫ ꯊꯦꯝꯕꯤꯕꯨ ꯐꯥꯏ ꯍꯥꯏꯗꯨꯅ ꯇꯧꯔꯤꯔꯥ ꯍꯥꯏꯕꯁꯨ꯫ ꯊꯦꯝꯕꯤ ꯑꯃꯨꯛꯁꯨ ꯆꯦꯞꯊꯔꯒ ꯂꯣꯠꯅ ꯌꯦꯡꯂꯤ꯫ ꯅ꯭ꯌꯨꯇꯟꯅ ꯅꯨꯄꯥꯁꯤꯡꯗꯨ ꯐꯨꯔꯨꯕꯗꯨ ꯎꯕꯗ ꯋꯥꯈꯜꯗ ꯊꯣꯛꯂꯁꯤꯔꯅ ꯈꯜꯂꯤ꯫ "ꯅꯠꯇꯦ, ꯅꯠꯇꯦ, ꯅꯨꯄꯥꯁꯤꯡꯁꯤꯗꯒꯤ ꯃꯥꯅ ꯍꯦꯟꯅ ꯇꯝꯊꯤꯕꯅꯤ꯫ ꯑꯩꯕꯨ ꯊꯣꯛꯂꯒ ꯃꯉꯣꯟꯗ ꯆꯪꯖꯕꯅ ꯆꯨꯝꯗꯣꯏꯔꯥ? ꯅꯨꯄꯥꯁꯤꯡꯁꯤꯒꯤ ꯃꯈꯨꯠꯇ ꯇꯥꯗ꯭ꯔꯤꯉꯩ꯫" ꯅ꯭ꯌꯨꯇꯟꯗꯤ ꯌꯥꯝ ꯁꯥꯎꯅ ꯌꯨꯝ ꯑꯗꯨꯒꯤ ꯃꯅꯨꯡꯗ ꯄ꯭ꯔꯞ ꯄ꯭ꯔꯞ ꯆꯪꯈ꯭ꯔꯦ꯫ ꯅꯨꯄꯥꯁꯤꯡꯗꯨꯅ ꯑꯁ꯭ꯋꯥꯏꯗ ꯃꯥꯕꯨ ꯊꯤꯕ ꯍꯧꯔꯛꯂꯤ꯫ ꯊꯦꯝꯕꯤꯁꯨ ꯃꯤꯔꯛ ꯅꯥꯔꯛ ꯌꯦꯡꯗꯨꯅ ꯃꯥꯒꯤ ꯄꯥꯡꯒꯜ ꯑꯔꯩꯕꯤ ꯊꯥꯗꯨꯅ ꯅ꯭ꯌꯨꯇꯟꯒꯤ ꯃꯅꯥꯛ ꯇꯝꯅ ꯆꯦꯟꯁꯤꯜꯂꯤ꯫ ꯅ꯭ꯌꯨꯇꯟ ꯐꯃꯨꯡꯗ ꯐꯝꯂꯒ ꯂꯩ꯫ ꯃꯅꯥꯛꯇ ꯃꯤ ꯂꯥꯛꯂꯦ ꯍꯥꯏꯕꯗꯤ ꯈꯪꯕꯅꯤꯅ ꯃꯌꯥꯒꯗꯨ ꯆꯤꯛꯂꯒ ꯍꯥꯏꯔꯛꯂꯤ, "ꯅꯄꯨꯟꯁꯤꯗꯣ ꯅꯣꯏ ꯂꯣꯏꯅ ꯃꯤꯅꯥꯏ ꯑꯣꯏꯅꯤꯀꯣ꯫ ꯅꯨꯄꯤ ꯃꯆꯥ ꯄꯦꯠ ꯂꯥꯎꯕꯤ ꯑꯗꯨ ꯐꯥꯎꯕ ꯅꯥꯟꯊꯣꯛꯍꯟꯕ꯫" ꯋꯥꯍꯩꯗꯨ ꯇꯥꯕꯗ ꯊꯦꯝꯕꯤ ꯊꯥꯡꯂꯝꯕ ꯈꯣꯡꯊꯥꯡꯗꯨ ꯃꯅꯤꯡꯂꯣꯝꯗ ꯍꯟꯗꯣꯛꯂꯤ꯫ ꯅ꯭ꯌꯨꯇꯟꯁꯨ ꯍꯧꯖꯤꯛꯇ ꯃꯃꯥꯏꯗꯨ ꯅꯣꯟꯈꯠꯂꯛꯄꯗ ꯊꯦꯝꯕꯤ ꯂꯦꯞꯇꯨꯅ ꯂꯩꯔꯝꯕꯗꯨ ꯎꯕꯗ ꯃꯃꯤꯠ ꯂꯥꯎꯊꯣꯛꯂꯒ ꯍꯥꯏꯔꯛꯂꯤ, "ꯅꯪ?" ꯊꯦꯝꯕꯤ ꯃꯃꯥꯏꯗꯨ ꯂꯩꯔꯒ ꯆꯦꯟꯒꯦ ꯇꯧꯏ꯫ ꯑꯗꯨꯕꯨ ꯅ꯭ꯌꯨꯇꯟꯒꯤ ꯃꯤꯁꯤꯡꯅ ꯂꯣꯏꯅ ꯃꯅꯤꯡꯗ ꯂꯦꯞꯂꯒ ꯂꯩꯔꯝꯃꯤ꯫ ꯃꯨꯊꯤꯅ, "ꯕꯥꯂꯣꯍꯦ, ꯗꯥ ꯊꯣꯏꯕ, ꯁꯤꯗꯩꯗꯤ ꯅꯪ ꯊꯣꯛꯄ ꯇꯧꯍꯧꯔꯣ꯫" ꯊꯦꯝꯕꯤ ꯆꯦꯟꯅꯕ ꯍꯣꯠꯅꯔꯛꯂꯤ꯫ ꯑꯗꯨꯕꯨ ꯅ꯭ꯌꯨꯇꯟꯅ ꯃꯈꯨꯠꯇꯨ ꯇꯥꯞ ꯄꯥꯏꯔꯒ ꯆꯤꯡꯁꯤꯜꯂꯤ꯫ ꯊꯦꯝꯕꯤꯗꯤ ꯃꯁꯥ ꯄꯨꯝꯕ ꯑꯀꯤꯕꯅ ꯂꯥꯡꯒꯣꯏ ꯆꯟꯗꯨꯅ ꯄꯥꯈꯠꯅ ꯊꯛ ꯊꯛ ꯅꯤꯛꯂꯦ꯫ ꯅ꯭ꯌꯨꯇꯟ ꯌꯥꯝ ꯇꯞꯅ ꯍꯥꯏꯔꯛꯂꯤ, "ꯀꯩꯝꯇ ꯇꯧꯔꯣꯏꯌꯦ꯫ ꯑꯩ ꯅꯪꯕꯨ ꯍꯥꯠꯀꯦ ꯇꯨꯞꯀꯦ ꯍꯥꯏꯕ ꯅꯠꯇꯦ꯫ ꯇꯞꯊꯧ, ꯀꯩꯝꯇ ꯇꯧꯔꯣꯏꯌꯦ꯫" ꯊꯦꯝꯕꯤ ꯃꯈꯨꯠꯇꯨ ꯆꯤꯡꯊꯣꯛꯅꯕ ꯀꯟꯅ ꯍꯣꯠꯅꯩ꯫ ꯀꯞꯂꯒ ꯍꯥꯏꯔꯛꯂꯤ, "ꯑꯩꯕꯨ ꯊꯥꯗꯣꯛꯄꯤꯌꯣ, ꯁꯥꯔ꯫ ꯑꯩꯒꯤ ꯏꯐꯝꯗꯒꯤ ꯀꯔꯤ ꯀꯔꯝꯕ ꯑꯍꯦꯟꯕ ꯑꯃꯨꯛ ꯋꯥꯠꯂꯤꯒꯦ? ꯑꯩꯒꯤ ꯊꯋꯥꯏꯗꯗꯤ ꯑꯁꯣꯟꯕꯤ ꯏꯃꯥꯒꯤ ꯈꯜꯂꯒ ꯀꯟꯕꯤꯌꯨ꯫" ꯅ꯭ꯌꯨꯇꯟꯁꯨ ꯁꯣꯔꯗꯨ ꯁꯥꯡꯅ ꯍꯣꯟꯗꯣꯛꯂꯒ ꯍꯥꯏꯔꯛꯂꯤ, "ꯑꯩ ꯋꯥ ꯍꯥꯏꯒꯦꯁꯦ, ꯅꯪ ꯑꯃꯨꯛꯇꯅꯦ ꯐꯖꯅ ꯅꯣꯔꯃꯦꯜ ꯑꯣꯏꯌꯨ, ꯅꯠꯇ꯭ꯔꯗꯤ ꯋꯥꯔꯤ ꯑꯝꯇ ꯉꯥꯡꯅꯕ ꯌꯥꯔꯣꯏ꯫" ꯊꯦꯝꯕꯤ ꯃꯁꯥꯗꯣ ꯄꯥꯈꯠꯅ ꯀꯞꯂꯒ ꯍꯥꯏꯔꯛꯂꯤ, "ꯑꯩ ꯑꯝꯇ ꯇꯥꯅꯤꯡꯗꯦ꯫ ꯌꯨꯝꯗ ꯊꯤꯟꯕꯤꯌꯨ, ꯅꯠꯇ꯭ꯔꯒ ꯑꯩꯕꯨ ꯍꯥꯠꯀꯦꯁꯨ ꯍꯥꯠꯂꯨ꯫" "ꯅꯠꯇꯦꯁꯦ, ꯑꯉꯥꯡ, ꯑꯩ ꯋꯥ ꯍꯥꯏꯒꯦꯁꯦ꯫" ꯋꯥ ꯑꯝꯇ ꯐꯖꯅ ꯍꯥꯏꯅꯕꯒꯤ ꯇꯥꯟꯖꯥ ꯄꯤꯗ꯭ꯔꯦ꯫ ꯊꯦꯝꯕꯤꯅ ꯀꯞꯄꯒ ꯂꯥꯎꯕꯒ ꯑꯃꯨꯛꯇꯩꯕ ꯂꯣꯏꯔꯦ꯫ ꯅ꯭ꯌꯨꯇꯟꯁꯨ ꯍꯥꯏꯕ ꯌꯥꯕ ꯐꯖꯅ ꯌꯦꯡꯂꯝꯃꯤ, ꯑꯗꯨꯕꯨ ꯍꯟꯗꯛꯇꯤ ꯎꯄꯥꯏ ꯂꯩꯔꯛꯇ꯭ꯔꯦ꯫ ꯊꯦꯝꯕꯤꯕꯨ ꯁꯠ ꯆꯤꯡꯁꯤꯜꯂꯒ ꯃꯆꯤꯟꯗ ꯇꯞꯅ ꯊꯦꯡꯂꯤ꯫ ꯊꯦꯝꯕꯤꯁꯨ ꯅ꯭ꯌꯨꯇꯟꯕꯨ ꯂꯥꯛꯇꯅ ꯏꯟꯊꯣꯔꯛꯂꯤ꯫ ꯅ꯭ꯌꯨꯇꯟꯅ, "ꯅꯪꯅ ꯐꯅ ꯀꯞꯄꯒ ꯀꯩꯝꯇ ꯀꯥꯟꯅꯕ ꯐꯪꯉꯣꯏ꯫ ꯅꯁꯥꯗꯅꯦꯀꯣ, ꯃꯈꯥ ꯇꯥꯅꯤꯡꯗꯦ ꯑꯩ꯫" ꯊꯦꯝꯕꯤ ꯂꯩꯕꯥꯛ ꯃꯈꯥꯗ ꯐꯝꯊꯔꯒ ꯀꯞꯂꯛꯂꯤ꯫ "ꯑꯁꯨꯛ ꯊꯤꯅ ꯇꯝꯂꯝꯕ ꯑꯩꯒꯤ ꯃꯄꯣꯛꯁꯦ ꯀꯩꯅꯣ? ꯀꯀꯥ, ꯅꯪ ꯑꯩꯒꯤ ꯑꯋꯥꯕꯁꯦ ꯑꯃꯨꯛ ꯇꯣꯛꯕꯤꯌꯨ꯫ ꯑꯩꯕꯨ ꯂꯧꯕ ꯂꯥꯛꯑꯣ꯫" ꯅ꯭ꯌꯨꯇꯟ ꯐꯃꯨꯡ ꯃꯁꯤꯗꯨꯗ ꯐꯝꯂꯒ ꯍꯥꯏꯔꯛꯂꯤ, "ꯀꯩꯝꯇ ꯀꯥꯟꯅꯔꯣꯏꯀꯣ, ꯀꯣꯛ ꯆꯤꯛꯅꯕꯅꯤ ꯀꯞꯄꯒ꯫" "ꯂꯥꯏꯕꯛ ꯊꯤꯗꯀꯣ ꯑꯩꯒꯤ ꯃꯄꯣꯛꯁꯦ꯫" "ꯀꯅꯥꯅ ꯊꯤ ꯍꯥꯏꯅꯣ? ꯃꯈ꯭ꯌꯥꯗꯣ ꯁꯦꯒꯥꯏꯒꯦ꯫ ꯍꯧꯖꯤꯛꯇꯤ ꯅꯪꯃꯨꯛ ꯅꯔꯥꯏꯕꯛ ꯊꯝꯕꯥꯜ ꯁꯥꯠꯄ ꯅꯨꯄꯤꯁꯦ ꯂꯩꯔꯔꯣꯏꯗꯕꯅꯤ꯫" ꯊꯦꯝꯕꯤ ꯈꯣꯏꯔꯥꯡ ꯈꯣꯏꯁꯥꯎꯅꯅ ꯍꯥꯏꯔꯛꯂꯤ, "ꯑꯩꯕꯨ ꯁꯨꯃꯥꯏꯅ ꯂꯥꯛꯅꯔꯒ ꯊꯝꯗꯧꯕ ꯀꯌꯥꯝ ꯋꯥꯠꯂꯤꯒꯦ? ꯑꯁꯨꯝꯅ ꯇꯧꯒꯗꯧ ꯁꯔꯨꯛ ꯑꯩꯕꯨ ꯍꯥꯠꯂꯣ, ꯅꯈꯨꯠ ꯄꯦꯟꯅ ꯍꯥꯠꯂꯨꯁꯦ꯫" "ꯏꯃꯥꯏ, ꯃꯁꯤꯗꯤ ꯊꯥꯏꯅꯒꯤ ꯃꯩꯔꯥꯟꯕꯤ ꯁꯥꯕꯗꯣ ꯍꯟꯗ꯭ꯔꯤꯅꯦ꯫ ꯊꯦꯡꯗꯧ ꯐꯥꯎꯕ ꯄꯥꯝꯃꯨꯗꯅ ꯊꯦꯡꯗ꯭ꯔꯤ, ꯑꯗꯨꯒ ꯍꯥꯠꯄ ꯀꯥꯏꯅ꯫ ꯆꯠꯂꯣ ꯑꯥꯗ꯫" ꯊꯦꯝꯕꯤ ꯍꯦꯟꯅ ꯈꯣꯏꯗꯧ ꯊꯤꯠꯄ ꯑꯣꯏꯔꯦ꯫ "ꯅꯪꯅ ꯈꯜꯂꯤꯕ ꯋꯥꯈꯜꯗꯨꯅꯤꯅꯦ, ꯅꯃꯪꯗ ꯐꯥꯎ ꯃꯪꯉꯨꯔꯅꯨ꯫ ꯀꯀꯥꯒ ꯑꯩꯒꯅ ꯅꯪꯉꯣꯟꯗ ꯀꯔꯤ ꯇꯧꯔꯛꯀꯅꯤ ꯈꯪꯕ꯭ꯔꯥ?" ꯅ꯭ꯌꯨꯇꯟ ꯃꯌꯥꯒꯗꯨ ꯆꯤꯛꯂꯒ ꯍꯥꯏꯔꯛꯂꯤ, "ꯋꯥ ꯃꯈꯥ ꯇꯥꯔꯛꯇꯕꯅ ꯅꯪꯒꯤ ꯑꯐꯕ ꯑꯣꯏꯅꯤ꯫" ꯊꯦꯝꯕꯤ ꯌꯥꯝ ꯀꯤꯅ ꯇꯨꯃꯤꯟꯅ ꯂꯩ꯫ ꯁꯣꯝꯗꯅ ꯍꯦꯟꯔꯤ ꯑꯁꯥ ꯀꯌꯥꯒ ꯂꯣꯏꯅꯅ ꯉꯥꯏꯖꯔꯤꯕ ꯕꯣꯠꯇꯨ ꯈꯖꯤꯛ ꯈꯔꯥꯛꯀ ꯍꯦꯟꯅ ꯀꯥꯈꯤꯕ ꯅꯠꯇ꯭ꯔꯦ꯫ ꯃꯤ 100ꯒꯤ ꯃꯊꯛꯇ ꯍꯦꯜꯂꯒ ꯀꯥꯈ꯭ꯔꯦ꯫ ꯃꯤꯒꯤꯅ ꯕꯣꯠ ꯀꯥꯕꯒꯤ ꯍꯔꯥꯎ ꯇꯌꯥꯝꯅ ꯂꯥꯎ ꯈꯣꯡꯗꯅ ꯂꯥꯡꯅꯔꯤ꯫ ꯑꯗꯨꯕꯨ ꯍꯦꯟꯔꯤꯒꯤꯗꯤ ꯀꯗꯥꯏ? ꯇꯨꯃꯤꯠ ꯐꯥꯎꯕ ꯄꯥꯏꯗ꯭ꯔꯦ꯫ ꯃꯄꯥ ꯃꯆꯥꯗꯨ ꯀꯥꯏꯔꯕ ꯑꯁꯥꯒꯤ ꯃꯉꯥꯜꯗꯨ ꯄꯨꯗꯨꯅ ꯍꯜꯂꯛꯂꯦ꯫ ꯍꯦꯟꯔꯤ ꯃꯁꯥꯗꯨ ꯇꯔꯪ ꯑꯃ ꯏꯆꯠ ꯆꯠꯅ ꯃꯥꯡꯒꯣꯜꯗ ꯃꯈꯣꯡ ꯌꯥꯟꯊꯔꯒ ꯐꯝꯗꯨꯅ ꯂꯩꯔꯤ꯫ ꯇꯣꯝꯕꯤ ꯃꯊ꯭ꯋꯥꯏ ꯆꯥꯛꯅ ꯍꯥꯏꯔꯛꯂꯤ, "ꯃꯄꯣꯛꯁꯤꯃꯒꯤꯅꯦ, ꯑꯣꯏꯅ ꯄꯤꯔꯛꯇ꯭ꯔꯕ ꯚꯣꯠꯀꯤ ꯂꯥꯏꯕꯛꯁꯦ ꯂꯦꯞꯀꯅꯨ ꯍꯥꯏꯕꯁꯤ ꯌꯥꯗꯦꯅꯦ꯫ ꯍꯧꯖꯤꯛꯇꯤ ꯀꯔꯤ ꯁꯥꯔꯒꯦ?" ꯍꯦꯟꯔꯤ ꯇꯨꯐꯛ ꯇꯨꯐꯥꯏ ꯏꯆꯟ ꯆꯟꯅ ꯑꯗꯨꯝ ꯂꯩ꯫ ꯌꯦꯡꯈꯤꯕ ꯃꯐꯝ ꯑꯃꯗꯒꯤ ꯃꯥꯒꯤ ꯃꯤꯠꯌꯦꯡꯗꯨ ꯍꯣꯡꯗ꯭ꯔꯦ꯫ ꯇꯁꯦꯡꯅ ꯃꯀꯣꯛꯇꯨ ꯄꯨꯕ ꯉꯝꯗ꯭ꯔꯦ꯫ ꯇꯣꯝꯕꯤꯅ, "ꯇꯥꯝ ꯀꯌꯥꯔꯛ ꯁꯨꯔꯒꯦ ꯅꯪꯅ ꯚꯣꯠ ꯚꯣꯠ ꯍꯥꯏꯅ ꯂꯥꯛꯏꯁꯤꯕꯣ? ꯂꯩꯔꯝꯕ ꯂꯧ ꯃꯥꯟꯆꯥꯡ ꯄꯨꯝꯅꯃꯛ, ꯄꯨꯝꯅꯃꯛ ꯂꯣꯏꯈ꯭ꯔꯦꯗꯅ꯫ ꯏꯪꯈꯣꯜ ꯃꯆꯦꯠ ꯑꯁꯤ ꯈꯛꯇ ꯉꯥꯏꯔꯦ꯫ ꯁꯤ ꯐꯥꯎꯕꯅꯦ ꯂꯩꯐꯝ ꯂꯩꯗꯕ꯭ꯔꯥ ꯈꯪꯗ꯭ꯔꯦ꯫" ꯇꯥꯂꯛꯇꯨꯗ ꯄꯤꯛꯇ꯭ꯔꯨ ꯏꯁꯧ ꯂꯥꯡ ꯂꯥꯡꯗꯅ ꯂꯥꯛꯂꯤ꯫ "ꯃꯣꯏꯁꯤꯗꯤꯅꯦ, ꯑꯣꯏꯔꯣꯏꯗ, ꯃꯤꯅꯨꯡꯁꯤ ꯎꯠꯄ ꯌꯥꯔꯣꯏꯗꯣꯏꯅꯤ ꯈꯪꯉꯤꯗꯅ ꯉꯁꯤꯗꯤ꯫" ꯍꯦꯟꯔꯤ ꯃꯪꯂꯒ ꯂꯩꯔꯝꯕꯗꯒꯤ ꯄꯤꯛꯇ꯭ꯔꯨꯅ ꯏꯁꯧ ꯂꯥꯡ ꯂꯥꯡꯗꯅ ꯆꯪꯉꯛꯏꯕꯗꯨ ꯍꯥꯏꯐꯦꯠ ꯌꯦꯡꯉꯛꯂꯤ, ꯑꯗꯨꯒ ꯐꯨꯛ ꯍꯧꯒꯠꯀꯦ ꯇꯧꯔꯤ꯫ ꯄꯤꯛꯇ꯭ꯔꯨ ꯇꯤꯛꯈꯠꯇꯅ ꯂꯥꯎꯔꯛꯂꯤ, "ꯍꯩ, ꯉꯥꯏꯈꯣ, ꯗꯨꯄ꯭ꯂꯤꯀꯦꯠ MLA, ꯆꯦꯟꯈꯤꯕ ꯌꯥꯔꯣꯏ, ꯀꯥꯟꯅꯔꯣꯏꯀꯣ꯫" ꯍꯦꯟꯔꯤꯁꯨ ꯆꯠꯂꯝꯕꯗꯒꯤ ꯂꯩꯃꯥꯏꯗ ꯐꯠ ꯐꯝꯊꯔꯛꯂꯤ꯫ ꯃꯀꯣꯛꯇꯨ ꯄꯨꯕ ꯉꯝꯗ꯭ꯔꯥ ꯃꯈꯥꯗ ꯑꯣꯟꯊꯔꯒ ꯂꯩ꯫ ꯇꯣꯝꯕꯤ ꯆꯦꯟꯁꯤꯜꯂꯒ ꯍꯥꯏꯔꯛꯂꯤ, "ꯏꯕꯨꯡꯉꯣ, ꯀꯩꯗꯧꯔꯦ?" ꯍꯦꯟꯔꯤꯁꯨ ꯃꯃꯤꯠꯇꯨ ꯆꯦꯠꯅ ꯎꯏꯁꯤꯜꯂꯒ ꯇꯨꯃꯤꯟꯅ ꯂꯩ꯫ ꯇꯣꯝꯕꯤꯅ ꯏꯁꯤꯡ ꯈꯔ ꯊꯥꯕꯤ꯫ "ꯀꯩꯗꯧꯔꯒꯦ ꯏꯆꯥꯕꯣ? ꯈꯔ ꯐꯔꯕꯣ?" ꯍꯦꯟꯔꯤ ꯃꯃꯤꯠꯇꯨ ꯄꯤꯗꯅ ꯊꯜꯂꯤ꯫ ꯅꯨꯡꯉꯥꯏꯇꯕ, ꯏꯀꯥꯏꯕ ꯀꯌꯥꯗꯨꯅ ꯐꯨꯝꯕꯪꯅꯗꯨꯅ ꯈꯨꯝꯕ ꯉꯝꯗ ꯀꯩꯝꯇ ꯇꯧꯗꯦ ꯍꯥꯏꯅ ꯃꯉꯛꯇꯨ ꯅꯣꯝꯂꯤ꯫ ꯇꯣꯝꯕꯤ ꯄꯤꯛꯇ꯭ꯔꯨꯗ ꯑꯃꯨꯛ ꯑꯣꯟꯁꯤꯜꯂꯒ ꯍꯥꯏꯔꯛꯂꯤ, "ꯄꯤꯛꯇ꯭ꯔꯨ, ꯁꯦ, ꯀꯥꯈꯠꯂꯣ, ꯁꯤꯗ ꯐꯝꯃꯨꯁꯦ꯫" ꯄꯤꯛꯇ꯭ꯔꯨ ꯄꯩꯊꯣꯛꯂꯒ ꯁꯨꯛꯇꯣꯛꯂꯒ ꯍꯥꯏꯔꯛꯂꯤ, "ꯌꯥꯔꯦ, ꯑꯩ ꯅꯣꯏꯒꯤꯁꯤꯗꯅꯦ ꯐꯝꯕ ꯂꯥꯛꯄ ꯅꯠꯇꯦꯀꯣ꯫ ꯃꯤ ꯃꯁꯛ ꯈꯪꯗꯕ ꯁꯥꯔꯤꯌꯦ꯫ ꯑꯩꯅ ꯁꯨꯝ ꯐꯠꯇꯣꯛꯄꯁꯤꯗ ꯈꯪꯉꯣꯏꯗ꯭ꯔꯗꯣ ꯅꯣꯏ?" ꯇꯣꯝꯕꯤ ꯌꯥꯝ ꯇꯞꯅ ꯍꯥꯏꯔꯛꯂꯤ, "ꯑꯩꯈꯣꯏꯁꯨ ꯍꯟꯗꯛꯁꯦ ꯄꯤꯈꯠꯅꯕ ꯍꯣꯠꯅꯕꯅꯤ, ꯑꯗꯨꯕꯨ ꯎꯄꯥꯏ ꯂꯩꯈꯤꯗ꯭ꯔꯦ꯫ ꯅꯪꯁꯨ ꯑꯃꯨꯛꯇ ꯈꯜꯂꯒ ꯌꯦꯡꯉꯨꯅꯦ, ꯉꯁꯤꯒꯤ ꯅꯨꯃꯤꯠꯇ ꯀꯔꯝꯕ ꯐꯤꯕꯝꯗ ꯂꯩꯔꯤ? ꯅꯪꯍꯧꯔꯔꯣꯏ ꯃꯉꯥꯏꯔꯦ ꯈꯨꯗꯛꯁꯤꯗ ꯇꯥꯟꯅꯔꯛꯏꯁꯦ꯫ ꯅꯣꯏꯒꯤ ꯚꯣꯠ ꯀꯥꯕ ꯀꯥꯗꯕ ꯑꯩꯒ ꯀꯩꯝꯇ ꯃꯔꯤ ꯂꯩꯅꯗꯦꯀꯣ꯫ ꯅꯨꯡꯉꯥꯏꯇꯕ ꯀꯥꯏꯅ꯫ ꯅꯄꯨꯟꯁꯤꯒꯤꯕꯣ ꯅꯣꯏꯒꯤ ꯏꯃꯨꯡꯁꯦ ꯚꯣꯠ ꯁꯨꯛꯀꯥ ꯀꯥꯔꯣꯏꯀꯣ꯫ ꯃꯦꯝꯕꯔ ꯃꯆꯥꯁꯤ ꯐꯥꯎꯅꯦ ꯀꯥꯗ꯭ꯔꯤꯉꯩꯁꯤꯗ ꯚꯥꯞꯅ ꯗꯣꯂꯥꯟ ꯁꯥꯕ ꯅꯆꯥ ꯁꯛꯍꯦꯟꯕꯁꯤꯅꯅꯦ ꯁꯦ MLAꯒꯤ ꯑꯁꯥꯒ ꯇꯧꯔꯤ꯫" ꯍꯟꯗꯛꯇꯤ ꯍꯦꯟꯔꯤ ꯌꯥꯝ ꯅꯨꯡꯉꯥꯏꯇꯅ ꯃꯄꯤ ꯏꯔꯥ ꯆꯦꯜꯂꯒ ꯈꯨꯝꯃꯛꯂꯤ, "ꯏꯆꯦ ꯄꯤꯛꯇ꯭ꯔꯨ, ꯏꯆꯦꯅ ꯉꯁꯤ ꯂꯥꯛꯏꯁꯦ ꯌꯥꯝꯅ ꯍꯧꯅꯗ꯭ꯔꯕ꯭ꯔꯥ ꯈꯜꯂꯤ꯫ ꯍꯌꯦꯡꯗꯣ ꯑꯩꯁꯨ ꯂꯥꯛꯑꯝꯃꯗꯤ ꯀꯌꯥꯗ ꯐꯔꯝꯒꯗꯧꯕ꯫ ꯋꯥꯈꯜꯁꯦ ꯐꯥꯖꯤꯟꯕ ꯉꯝꯗ, ꯍꯥꯝꯆꯠ ꯍꯥꯝꯕꯣꯏꯅꯕ ꯇꯧꯐꯝ ꯈꯪꯗ ꯀꯉꯥꯎꯅꯔꯤꯉꯩ ꯁꯤꯗ ꯑꯃꯨꯛ ꯃꯩ ꯍꯥꯞꯄꯦ꯫" ꯄꯤꯛꯇ꯭ꯔꯨ ꯁꯥꯎꯅ ꯈꯨꯗꯣꯝꯕꯤꯗꯨ ꯁꯤꯡꯂꯒ ꯍꯥꯏꯔꯛꯂꯤ, "ꯍꯦ, ꯀꯩꯅꯣ ꯅꯪ ꯉꯥꯡꯉꯤꯗꯣ? ꯅꯪꯅ ꯍꯧꯖꯤꯛ ꯍꯧꯖꯤꯛ ꯂꯨꯄꯥ 10ꯗ ꯑꯣꯏꯁꯨ ꯌꯦꯜꯂꯤꯕ ꯁꯦꯜꯗꯣ ꯀꯅꯥꯒꯤ ꯃꯥꯟꯒꯦ? ꯉꯔꯥꯡꯗ ꯉꯥꯏꯔꯤ ꯏꯕꯣ, ꯅꯪꯅ ꯑꯩꯒꯤ ꯏꯈꯣꯡꯁꯤꯗ ꯇꯨꯗꯅ ꯍꯥꯏꯔꯝꯃꯤꯗꯣ꯫ ꯅꯣꯏꯒꯤ ꯏꯪꯈꯣꯜꯁꯤꯒꯤ ꯄꯇꯥ ꯄꯨꯔꯒ ꯂꯥꯛꯑꯝꯃꯤꯗꯣ ꯏꯈꯨꯠꯇ ꯂꯩꯀꯣ꯫ ꯌꯥꯝ ꯆꯥꯎꯒꯅꯨ꯫ ꯅꯅꯝꯗꯣ ꯇꯠꯂꯒꯅꯦ, ꯖꯦꯜꯗ ꯅꯝꯁꯤꯜꯂꯒ ꯊꯝꯕ ꯉꯝꯃꯤ ꯍꯥꯏꯗꯣ ꯈꯪꯗꯕ꯭ꯔꯣ ꯅꯣꯏ?" ꯇꯣꯝꯕꯤ ꯉꯛꯅ ꯍꯦꯟꯔꯤꯗ ꯌꯦꯡꯂꯒ ꯍꯥꯏꯔꯛꯂꯤ, "ꯏꯕꯨꯡꯉꯣ꯫" ꯍꯦꯟꯔꯤ ꯃꯈ꯭ꯌꯥꯠꯇꯨ ꯆꯤꯛꯁꯤꯜꯂꯒ ꯅꯨꯡꯉꯥꯏꯇꯅ ꯃꯌꯥꯝꯗꯣ ꯂꯣꯏꯅ ꯈꯪꯖꯤꯜꯂꯤ꯫ ꯋꯥꯍꯩ ꯑꯃꯠꯇ ꯍꯥꯏꯕ ꯉꯝꯗ ꯇꯨꯃꯤꯟꯅ ꯄ꯭ꯔꯞ ꯄ꯭ꯔꯞ ꯁꯣꯔꯣꯛꯇ ꯊꯣꯛꯈ꯭ꯔꯦ꯫ ꯄꯤꯛꯇ꯭ꯔꯨꯅ, "ꯍꯩ, ꯅꯅꯥꯗꯨ ꯀꯟꯕꯅ ꯀꯥꯟꯅꯔꯣꯏ꯫ ꯍꯥꯡꯆꯤꯠ ꯑꯩꯅ ꯃꯇꯝ ꯊꯥꯔꯤꯁꯤꯗꯒꯤꯅꯦ, ꯀꯔꯤꯒꯨꯝꯕ ꯄꯤꯕ ꯉꯝꯗ꯭ꯔꯕ, ꯅꯣꯏꯒꯤ ꯄꯇꯥꯁꯨ ꯑꯩꯒꯤ ꯈꯨꯠꯇ ꯂꯩꯔꯦ꯫ ꯄꯨꯂꯤꯁ ꯄꯨꯔꯒ ꯂꯥꯛꯅꯤ, ꯈꯪꯖꯧꯀꯣ꯫" ꯇꯣꯝꯕꯤꯁꯨ ꯑꯃꯒꯤ ꯃꯊꯛꯇ ꯑꯃ ꯃꯀꯣꯛꯇꯨ ꯄꯥꯏꯔꯒ ꯐꯝꯊꯈ꯭ꯔꯦ꯫ ꯏꯁꯥꯒꯤ ꯍꯥꯛꯇꯛꯇ ꯂꯩꯈꯥ ꯇꯥꯅ ꯃꯥꯡꯉꯤ꯫ ꯃꯁꯥꯒꯤ ꯍꯥꯛꯇꯛꯇ ꯁꯔꯒ ꯀꯥꯏ ꯍꯥꯏꯅꯕꯗꯣ ꯄꯨꯝꯅꯃꯛ ꯑꯩꯒꯤ ꯏꯐꯝꯗ ꯎꯠꯀꯤ ꯃꯄꯩ ꯑꯣꯏꯅ ꯇꯨꯝꯗꯧꯔꯦ꯫ ꯀꯔꯤꯅꯣ ꯑꯩꯅ ꯍꯧꯖꯤꯛ ꯇꯧꯒꯗꯧꯔꯤꯕꯁꯤꯕꯣ? ꯑꯩ ꯇꯁꯦꯡꯅ ꯍꯤꯡꯅꯤꯡꯗ꯭ꯔꯦ꯫ ꯌꯨꯝ ꯃꯆꯦꯠ ꯑꯃꯈꯛ ꯂꯩꯕꯁꯤꯁꯨ ꯅꯥꯔꯣꯟꯗ ꯄꯤꯔꯝꯃꯕ ꯎꯆꯦꯛ ꯎꯌꯥꯅꯤ ꯍꯥꯏꯗꯨꯅ ꯀꯣꯏꯄꯥꯏ ꯄꯥꯏꯔꯒ ꯂꯩꯅꯤ ꯍꯥꯏꯕꯁꯨ ꯅꯠꯇꯦ꯫ ꯏꯃꯨꯡꯗꯨ ꯕꯣꯠ ꯀꯥꯗꯦꯅ ꯃꯪꯂꯤꯉꯩ ꯃꯊꯛꯇꯨꯗ ꯑꯃꯨꯛꯁꯨ ꯀꯥ ꯍꯦꯟꯅ ꯃꯩꯗ ꯅꯦꯠꯂꯒ ꯇꯧꯐꯝ ꯈꯪꯗ ꯃꯥꯒꯤ ꯃꯥꯒꯤ ꯊꯣꯛꯄ ꯂꯩꯅꯔꯦ꯫ ꯅꯨꯃꯤꯗꯥꯡ ꯑꯣꯏꯁꯤꯜꯂꯛꯂꯕꯅꯤ꯫ ꯍꯦꯟꯔꯤ ꯄꯨꯈ꯭ꯔꯤ ꯃꯄꯥꯟꯗ ꯐꯝꯂꯒ ꯃꯪꯗꯨꯅ ꯂꯩꯔꯝꯕꯗꯒꯤ ꯃꯥꯒꯤ ꯐꯨꯔꯤꯠꯀꯥꯗꯣ ꯌꯥꯎꯔꯤꯕ ꯐꯣꯟꯒꯤ ꯔꯤꯡ ꯃꯈꯣꯜꯗꯣ ꯂꯥꯛꯂꯤ꯫ ꯍꯦꯟꯔꯤ ꯃꯃꯤꯠꯇꯨ ꯈꯪꯁꯤꯡ ꯁꯤꯡꯉꯛꯂꯤ꯫ ꯐꯣꯟꯗꯨ ꯄꯨꯊꯣꯛꯂꯒ ꯌꯦꯡꯂꯤ꯫ ꯂꯥꯛꯂꯤꯕ ꯐꯣꯟꯗꯨꯗꯤ ꯀꯝꯄꯅꯤꯒꯤ ꯑꯣꯏꯔꯝꯂꯤ꯫ ꯊꯦꯝꯕꯤꯒꯤ ꯃꯤꯁ ꯀꯣꯜꯁꯨ 10ꯃꯨꯛ ꯂꯩꯔꯝꯃꯤ꯫ ꯃꯗꯨ ꯎꯕꯗ ꯍꯦꯟꯔꯤ ꯀꯣꯜ ꯕꯦꯛ ꯇꯧꯁꯤꯜꯂꯤ꯫ ꯑꯗꯨꯕꯨ ꯁ꯭ꯋꯤꯆ ꯑꯣꯐ ꯂꯩꯔꯦ꯫ ꯈꯨꯏꯊꯔꯝꯕ ꯋꯥ ꯃꯆꯦꯠ ꯑꯃꯠꯇ ꯉꯥꯡꯗꯈꯩ ꯅꯞꯁꯤꯟꯗꯨꯅ ꯂꯩꯔꯝꯕ ꯍꯦꯟꯔꯤꯒꯤ ꯆꯤꯝꯕꯥꯜꯗꯨ ꯌꯥꯝ ꯇꯞꯅ ꯃꯄꯨꯡ ꯐꯥꯕꯣꯏ ꯐꯥꯗꯕꯣꯏ ꯋꯥꯍꯩ ꯃꯆꯦꯠ ꯈꯔ ꯁꯣꯜꯂꯛꯂꯤ꯫ "ꯅꯪꯅꯁꯨ ꯑꯩꯕꯨ ꯋꯥꯔꯧꯔꯕ꯭ꯔꯥ? ꯑꯩꯅ ꯕꯣꯠ ꯀꯥꯗꯦ ꯍꯥꯏꯅ ꯃꯤꯅ ꯑꯩꯕꯨ ꯎꯅꯤꯡꯗꯕꯒꯨꯝ ꯅꯪꯅꯁꯨ ꯑꯩꯕꯨ ꯎꯅꯤꯡꯗ꯭ꯔꯕ꯭ꯔꯣ?" ꯍꯦꯟꯔꯤ ꯃꯄꯤꯗꯨ ꯇꯞꯅ ꯇꯞꯅ ꯁꯤꯟꯊꯔꯛꯂꯤ, ꯑꯗꯨꯒ ꯅꯨꯡꯉꯥꯏꯇꯅ ꯍꯥꯏꯔꯛꯂꯤ, "ꯃꯥꯅꯦ, ꯄꯨꯝꯅꯃꯛ ꯑꯩꯒꯤ ꯏꯐꯝꯗꯗꯤ ꯃꯤꯅꯝꯕ ꯉꯥꯛꯇꯅꯤ꯫ ꯀꯅꯥꯒꯤꯁꯨ ꯑꯩꯒꯤꯅꯤ ꯍꯥꯏꯅ ꯂꯦꯞꯄꯤꯅꯕ ꯂꯩꯇꯦ꯫ ꯑꯩꯒꯤ ꯍꯥꯏꯕꯨ ꯏꯁꯥꯅ ꯋꯥꯈꯜꯅ ꯄꯨꯅꯤꯡꯕ ꯃꯥꯏꯀꯩꯗ ꯄꯨꯔꯒ ꯆꯠꯂꯤꯕ ꯑꯩꯒꯤ ꯍꯛꯆꯥꯡ ꯄꯣꯂꯥꯡꯁꯤꯗ ꯃꯉꯥꯏꯔꯦ꯫ ꯃꯥꯅ ꯃꯊꯧ ꯂꯦꯞꯈꯤꯕꯗ ꯑꯩꯒꯤ ꯄꯨꯟꯁꯤꯁꯨ ꯑꯗꯨꯃꯛ ꯂꯣꯏꯈ꯭ꯔꯅꯤ꯫ ꯇꯁꯦꯡꯅ ꯍꯥꯏꯔꯕꯗ, ꯍꯦꯟꯔꯤ ꯊꯦꯝꯕꯤ ꯆꯦꯟꯈ꯭ꯔꯦ ꯍꯥꯏꯕ ꯈꯪꯗ꯭ꯔꯦ꯫ ꯚꯣꯠ ꯀꯥꯗꯕꯒꯤ ꯅꯨꯡꯉꯥꯏꯇꯕ, ꯏꯀꯥꯏꯕ ꯀꯌꯥ ꯑꯁꯤꯒꯤ ꯑꯋꯥꯕ ꯃꯔꯛꯁꯤꯗ ꯊꯦꯝꯕꯤꯒꯤ ꯄꯥꯎ ꯇꯥꯔꯒꯅ ꯀꯝꯗꯧꯕ? ꯃꯇꯝꯗꯤ ꯐꯅ ꯊꯦꯡꯖꯤꯜꯂꯛꯂꯦ꯫ ꯍꯦꯟꯔꯤꯁꯨ ꯉꯁꯥꯏ ꯁꯦꯠꯈꯤꯕ ꯆꯥꯈꯤꯕ ꯀꯣꯠ ꯁꯨꯠꯇꯨ ꯑꯗꯨꯝ ꯍꯣꯡꯗ꯭ꯔꯤꯕꯅꯤ꯫ ꯍꯧꯖꯤꯛꯇ ꯃꯌꯨꯝ ꯃꯥꯏꯀꯩꯗ ꯈꯣꯡꯊꯥꯡ ꯇꯞꯅ ꯊꯥꯡꯂꯛꯂꯤ꯫ ꯃꯥꯅ ꯊꯣꯡꯒꯥꯜ ꯌꯧꯔꯛꯄꯗ ꯃꯤ ꯈꯔ ꯃꯔꯤ ꯃꯔꯤ ꯊꯣꯛꯂꯛꯄꯗꯨꯗ ꯍꯦꯟꯔꯤ ꯉꯛꯅ ꯌꯦꯡꯗꯨꯅ ꯂꯩ꯫ ꯑꯗꯨꯒ ꯃꯌꯥꯝꯗꯨ ꯂꯣꯏꯅ ꯊꯣꯛꯅꯈ꯭ꯔꯕ ꯇꯨꯡꯗ ꯆꯪꯉꯛꯂꯤ꯫ ꯇꯣꯝꯕꯤꯁꯨ ꯃꯥꯡꯒꯣꯜꯗ ꯃꯈꯣꯡꯗꯨ ꯁꯥꯡꯅ ꯇꯤꯡꯊꯣꯛꯂꯒ ꯄꯦꯟꯗꯅ ꯀꯞꯂꯒ ꯂꯩꯔꯝꯂꯤ꯫ ꯑꯗꯨꯒ ꯃꯥꯡꯒꯣꯜꯒꯤ ꯀꯥꯆꯤꯟꯗ ꯎꯔꯤꯅ ꯐꯨꯔꯤꯠꯀꯗꯨ ꯏꯁꯦ ꯁꯦꯒꯥꯏꯈꯩ, ꯃꯃꯤꯠ ꯃꯅꯥ ꯏꯀꯥꯏ ꯀꯥꯏꯅ ꯁꯔꯨ ꯁꯔꯥꯡ ꯃꯌꯥꯝꯗꯨꯒ ꯃꯁꯥꯗꯨ ꯇꯥꯁꯤꯜꯂꯒ ꯂꯩꯔꯝꯕꯗꯨꯗ ꯍꯦꯟꯔꯤ ꯉꯥꯏꯍꯥꯛꯇꯪ ꯈꯟꯖꯥꯟꯅꯅ ꯌꯥꯝ ꯃꯨꯟꯅ ꯌꯦꯡꯂꯤ꯫